Hi guys, welcome back to my channel. ꯃꯌꯥꯝ, ꯉꯁꯤꯗꯤ ꯅꯤꯔꯥꯃꯤꯁ ꯁꯪꯒꯣꯝ ꯁꯅꯥ ꯊꯣꯡꯕꯒꯤ ꯔꯦꯁꯤꯄꯤ ꯁꯤꯌꯔ ꯇꯧꯖꯔꯛꯀꯦ꯫ ꯌꯥꯝ ꯍꯥꯎꯕ ꯔꯦꯁꯤꯄꯤꯅꯦ, ꯃꯌꯥꯝꯁꯨ ꯁꯣꯏꯗꯅ ꯇ꯭ꯔꯥꯏ ꯇꯧꯕꯤꯌꯨ, ꯌꯥꯝ ꯍꯥꯎꯕꯅꯦ꯫ ꯑꯗꯣ ꯃꯌꯥꯝ, ꯃꯊꯪ ꯃꯊꯪ ꯎꯠꯆꯔꯛꯑꯒꯦ꯫ ꯑꯍꯥꯟꯕꯗ ꯃꯪꯒꯟ ꯇꯤꯡꯉꯅꯤ꯫ ꯃꯪꯒꯟꯁꯦ ꯐꯖꯅ ꯆꯥꯝꯊꯣꯛꯑꯦ, ꯑꯗꯨꯒ ꯁꯤꯁꯦ ꯀꯞ 1.5 ꯂꯧꯔꯅꯤ꯫ ꯑꯗꯨꯒ ꯃꯪꯒꯟꯁꯦ ꯅꯨꯡꯗꯥꯡꯗꯒꯤ ꯇꯤꯡꯉꯝꯃꯒ ꯊꯝꯃꯝꯃꯁꯨ ꯌꯥꯏ꯫ ꯑꯩꯒꯤꯗꯤ ꯍꯧꯖꯤꯛ ꯍꯧꯖꯤꯛ ꯑꯗꯨꯝ ꯊꯣꯡꯉꯝꯗꯥꯏꯗ ꯑꯣꯏꯅ ꯇꯤꯡꯉꯒ ꯇꯧꯔꯅꯤ꯫ ꯑꯗꯨꯒ ꯍꯧꯖꯤꯛ ꯁꯤꯁꯦ ꯏꯁꯤꯡ ꯑꯁꯥꯕ, ꯕ꯭ꯔꯣꯡ ꯕ꯭ꯔꯣꯡ ꯁꯥꯕ ꯏꯁꯤꯡꯅꯦ꯫ ꯑꯁꯤꯅ ꯄꯨꯡ 2ꯔꯣꯝ ꯇꯤꯡꯉꯗꯤ ꯌꯥꯔꯅꯤ ꯃꯪꯒꯟꯁꯦ꯫ ꯑꯗꯨꯒ ꯍꯧꯖꯤꯛ ꯁꯤꯁꯦ ꯄꯨꯡ 2ꯔꯣꯝ ꯇꯤꯡꯉꯦ, ꯃꯪꯒꯟꯁꯦ ꯐꯖꯅ ꯄꯣꯞꯊꯣꯛꯑꯦ꯫ ꯑꯗꯨꯒ ꯍꯧꯖꯤꯛ ꯁꯤꯁꯦ ꯃꯊꯪ ꯃꯊꯪ ꯎꯠꯆꯔꯛꯀꯦ ꯃꯌꯥꯝ꯫ ꯑꯗꯨꯒ ꯒ꯭ꯔꯤꯟ ꯃꯪꯒꯟꯗꯨꯅ ꯊꯣꯡꯉꯁꯨ ꯌꯥꯏ, ꯑꯗꯣ ꯌꯨꯝꯗ ꯁꯤꯁꯤꯒꯤ ꯃꯪꯒꯟꯁꯤꯅ ꯑꯂꯩꯕ ꯃꯪꯒꯟ ꯑꯗꯨꯝ ꯊꯣꯡꯉꯒꯁꯨ ꯌꯥꯏ꯫ ꯏꯁꯤꯡ ꯒ꯭ꯂꯥꯁ 2 ꯍꯥꯞꯄꯅꯤ, ꯑꯗꯨꯒ ꯃꯈꯨꯝ ꯈꯨꯝꯖꯤꯜꯂꯒ ꯑꯍꯨꯝꯂꯛ ꯀꯥꯝꯍꯜꯂꯅꯤ, ꯑꯗꯨꯒ ꯄ꯭ꯔꯦꯁꯔꯗꯣ ꯆꯠꯇ꯭ꯔꯤ ꯐꯥꯎꯕ ꯃꯈꯨꯝ ꯈꯨꯝꯖꯤꯜꯂꯒ ꯊꯝꯗꯣꯏꯅꯦ ꯁꯤꯁꯦ꯫ ꯁꯪꯒꯣꯝ ꯁꯅꯥꯁꯦ 100 ꯒ꯭ꯔꯥꯝꯅꯦ꯫ ꯍꯧꯖꯤꯛ ꯁꯤꯁꯦ ꯄꯤꯁ ꯄꯤꯁ ꯀꯛꯑꯦ, ꯑꯗꯣ ꯃꯌꯥꯝꯅ ꯄꯥꯝꯖꯕ ꯁꯦꯞꯇ ꯃꯌꯥꯝꯒꯤꯁꯨ ꯑꯗꯨꯝ ꯀꯛꯄꯤꯌꯨ꯫ ꯑꯗꯨꯒ ꯁꯤꯒ ꯌꯦꯡꯈꯪ ꯈꯔ ꯆꯥꯏꯔꯅꯤ, ꯑꯗꯨꯒ ꯊꯨꯝ ꯈꯔ ꯆꯥꯏꯔꯅꯤ, ꯑꯗꯨꯒ ꯃꯣꯔꯣꯛ ꯈꯔ ꯆꯥꯏꯔꯅꯤ꯫ ꯑꯗꯣ ꯁꯤꯁꯦ ꯐꯖꯅ ꯃꯤꯛꯁ ꯇꯧꯔꯅꯤ, ꯑꯗꯨꯒ ꯐ꯭ꯔꯥꯏ ꯇꯧꯗꯣꯏꯅꯦ꯫ ꯑꯗꯨꯒ ꯍꯧꯖꯤꯛ ꯁꯤꯁꯦ ꯈꯔ ꯅꯣꯝꯊꯣꯛ ꯅꯣꯝꯁꯤꯟ ꯇꯧꯔꯒ ꯃꯤꯛꯁ ꯇꯧꯔꯅꯤ꯫ ꯁꯪꯒꯣꯝ ꯁꯅꯥꯁꯤꯒ ꯍꯧꯖꯤꯛ ꯃꯁꯂꯥꯁꯤꯡꯁꯦ ꯂꯣꯏꯅ ꯇꯣꯠꯁꯜꯂꯦ꯫ ꯑꯗꯣ ꯃꯌꯥꯝ, ꯍꯧꯖꯤꯛ ꯁꯤꯁꯦ ꯇꯥꯎꯊꯣꯛꯑꯅꯤ꯫ ꯑꯗꯣ ꯃꯌꯥꯝ, ꯚꯤꯗꯤꯑꯣꯁꯦ ꯁ꯭ꯀꯤꯞ ꯇꯧꯗꯅ ꯌꯦꯡꯕꯤꯌꯨ꯫ ꯁ꯭ꯀꯤꯞ ꯇꯧꯔꯒꯗꯤ ꯃꯌꯥꯝ, ꯍꯤꯟꯖꯥꯡꯗꯣ ꯍꯥꯎꯔꯔꯣꯏ꯫ ꯑꯗꯨꯅ ꯃꯌꯥꯝꯅ ꯆꯥꯕ ꯃꯇꯝꯗ ꯑꯗꯨꯅ ꯁ꯭ꯀꯤꯞ ꯇꯧꯗꯅ ꯌꯦꯡꯕꯤꯌꯨ꯫ ꯑꯗꯨꯒ ꯍꯧꯖꯤꯛꯁꯤꯒ ꯑꯆꯧꯕ ꯆꯥꯃꯁ 3ꯈꯛ ꯊꯥꯎ ꯍꯥꯞꯄꯦ꯫ ꯑꯗꯨꯒ ꯃꯩꯁꯦ ꯑꯍꯥꯟꯕꯗ ꯍꯥꯏ ꯇꯧꯔꯦ꯫ ꯑꯗꯨꯒ ꯍꯧꯖꯤꯛꯁꯦ ꯁꯪꯒꯣꯝ ꯁꯅꯥ ꯍꯥꯞꯄꯕ ꯃꯇꯨꯡꯗꯗꯤ ꯃꯩꯁꯦ ꯂꯣ ꯇꯧꯔꯒ ꯊꯝꯃꯦ꯫ ꯂꯣ ꯇꯧꯔꯒ ꯃꯤꯅꯤꯠ 3ꯔꯣꯝ ꯉꯧꯗꯣꯏꯅꯦ, ꯇꯥꯎꯊꯣꯛꯇꯣꯏꯅꯦ꯫ ꯑꯗꯣ ꯃꯩꯁꯦ ꯌꯥꯝ ꯀꯜꯂꯒꯗꯤ ꯑꯃꯨꯛ ꯁꯪꯒꯣꯝ ꯁꯅꯥꯁꯦ ꯀꯟꯁꯤꯟꯈ꯭ꯔꯒ ꯍꯥꯎꯔꯣꯏ, ꯔꯕꯔ ꯆꯥꯕ ꯑꯗꯨꯃꯥꯏꯅ ꯇꯧꯒꯅꯤ꯫ ꯑꯗꯨꯗꯨꯅ ꯑꯁꯤꯁꯦ ꯃꯩ ꯇꯞꯍꯜꯂꯒ ꯃꯤꯅꯤꯠ 2-3ꯔꯣꯝ ꯉꯧꯗꯣꯏꯅꯦ꯫ ꯌꯥꯝ ꯀꯨꯏꯅ ꯉꯧꯔꯒꯁꯨ ꯑꯃꯨꯛ ꯍꯥꯎꯔꯣꯏ꯫ ꯑꯗꯨꯒ ꯑꯍꯥꯟꯕꯒꯤꯁꯦ ꯇꯥꯎꯊꯣꯛꯄ ꯂꯣꯏꯔꯦ꯫ ꯁꯤ ꯀꯣꯊꯔꯅꯤ, ꯑꯗꯨꯒ ꯑꯃꯨꯛ ꯃꯊꯪꯒꯤ ꯍꯥꯞꯄꯅꯤ꯫ ꯃꯌꯥꯝꯗ ꯂꯣꯏꯅꯃꯛ ꯇꯥꯎꯕ ꯈꯣꯠꯄꯗꯨꯗꯤ ꯎꯠꯆꯗ꯭ꯔꯦ꯫ ꯑꯗꯣ ꯃꯔꯨꯑꯣꯏꯕꯗꯣ ꯎꯠꯂꯦ꯫ ꯑꯗꯣ ꯃꯌꯥꯝꯁꯨ ꯁꯨꯃꯥꯏꯅ ꯇꯥꯎꯊꯣꯛꯄꯤꯔꯣ ꯃꯤꯅꯤꯠ 2-3 ꯂꯣ ꯐ꯭ꯂꯦꯝꯗ ꯇꯧꯔꯒ꯫ ꯑꯗꯨꯒ ꯃꯌꯥꯝ ꯃꯊꯪ ꯃꯊꯪ ꯎꯠꯆꯔꯛꯀꯦ, ꯂꯣꯏꯅ ꯌꯦꯡꯕꯤꯌꯨ꯫ ꯑꯗꯨꯒ ꯃꯌꯥꯝꯁꯨ ꯍꯥꯎꯅ ꯆꯥꯕꯤꯌꯨ꯫ ꯍꯧꯖꯤꯛ ꯁꯪꯒꯣꯝ ꯁꯅꯥꯗꯣ ꯇꯥꯎꯔꯕ ꯃꯇꯨꯡꯗ ꯂꯦꯝꯍꯧꯕ ꯊꯥꯎꯁꯤꯒ ꯁꯪꯒꯣꯝ ꯁꯅꯥ ꯑꯗꯨꯃꯥꯏꯅꯒꯤ ꯁꯦꯞꯇ ꯑꯥꯂꯨ ꯑꯃꯈꯛ ꯁꯣꯏꯔꯦ꯫ ꯑꯗꯨꯒ ꯑꯥꯂꯨꯁꯦ ꯑꯁꯤꯗ ꯁꯤꯁꯨ ꯑꯃꯨꯛ ꯉꯥꯏꯍꯥꯛꯇꯪ ꯃꯤꯗꯤꯌꯝ ꯇꯧꯔꯒ ꯑꯗꯨꯝ ꯂꯣ ꯇꯧꯔꯒ ꯑꯥꯂꯨꯁꯤꯁꯨ ꯈꯔ ꯃꯨꯟꯕ ꯐꯥꯎꯕ ꯇꯥꯎꯊꯣꯛꯇꯣꯏꯅꯦ꯫ ꯑꯗꯨꯒ ꯃꯌꯥꯝꯗ ꯃꯊꯪ ꯃꯊꯪ ꯎꯠꯆꯔꯛꯀꯦ꯫ ꯈꯔ ꯌꯥꯡꯅ ꯃꯨꯟꯅꯕ ꯑꯗꯨꯒ ꯍꯥꯎꯁꯨ ꯍꯥꯎꯅꯕꯒꯤ ꯁꯤꯒ ꯊꯨꯝ ꯈꯔ ꯃꯤꯗꯤꯌꯝ ꯇꯨ ꯂꯣ ꯐ꯭ꯂꯦꯝꯗ ꯃꯤꯅꯤꯠ 10, 15ꯃꯨꯛ ꯇꯥꯎꯊꯣꯛꯑꯅꯤ꯫ ꯑꯗꯨꯒ ꯃꯈꯨꯝ ꯈꯨꯝꯖꯤꯜꯂꯒ ꯇꯥꯎꯔꯒꯗꯤ ꯌꯥꯡꯅ ꯃꯨꯟꯖꯟꯒꯅꯤ꯫ ꯑꯗꯨꯅ ꯃꯈꯨꯝ ꯈꯨꯝꯃꯒ ꯉꯥꯏꯍꯥꯛ ꯉꯥꯏꯍꯥꯛ ꯂꯩꯔꯒ ꯆꯦꯛ ꯇꯧꯕꯤꯌꯨ꯫ ꯑꯗꯨꯒ ꯍꯧꯖꯤꯛꯁꯤꯒ ꯁꯪꯒꯣꯝ ꯁꯅꯥꯁꯦ ꯁꯨꯃꯥꯏꯅ ꯌꯥꯝ ꯀꯟꯖꯟꯗꯕꯤꯗ ꯁꯨꯃꯥꯏꯅ ꯈꯔ ꯈꯔ ꯊꯣꯠꯅ ꯖꯨꯁꯤ ꯑꯣꯏꯅ ꯃꯌꯥꯝ ꯇꯧꯕꯤꯌꯨ꯫ ꯁꯪꯒꯣꯝ ꯁꯅꯥꯁꯦ ꯐꯅ ꯐꯖꯅ ꯊꯣꯡꯉꯒꯁꯨ ꯌꯥꯝ ꯀꯟꯖꯟꯈ꯭ꯔꯒꯗꯤ ꯍꯥꯎꯔꯣꯏ꯫ ꯑꯗꯨꯗꯨꯅ ꯁꯨꯃꯥꯏꯅ ꯖꯨꯁꯤ ꯑꯣꯏꯅ ꯃꯌꯥꯝ ꯇꯥꯎꯊꯣꯛꯄꯤꯌꯨ꯫ ꯑꯗꯨꯒ ꯁꯤꯁꯦ ꯃꯩ ꯇꯞ ꯇꯞꯅ ꯊꯥꯔꯒ ꯁꯨꯃꯥꯏꯅ ꯇꯧꯕꯤꯌꯨ꯫ ꯊꯥꯎ ꯌꯥꯝ ꯍꯥꯞꯄꯒꯗꯤ ꯃꯩꯁꯦ ꯈꯔ ꯀꯜꯂꯒꯁꯨ ꯑꯗꯨꯝ ꯇꯥꯎꯔꯒ ꯌꯥꯡꯅ ꯃꯨꯟꯁꯜꯂꯤ꯫ ꯑꯗꯣ ꯊꯥꯎ ꯂꯤꯛꯅ ꯍꯥꯞꯄꯒ ꯃꯨꯟꯕꯁꯦ ꯃꯩ ꯈꯔ ꯇꯞꯅ ꯁ꯭ꯂꯣ ꯀꯨꯛ ꯇꯧꯔꯒꯗꯤ ꯍꯥꯎꯁꯨ ꯍꯥꯎꯔꯤ, ꯑꯗꯨꯒ ꯌꯥꯝꯁꯨ ꯍꯦꯜꯗꯤꯁꯨ ꯑꯣꯏ꯫ ꯑꯗꯣ ꯍꯧꯖꯤꯛ ꯁꯤꯁꯦ ꯃꯨꯜꯂꯦ, 70% ꯀꯨꯛ ꯑꯣꯏꯔꯦ꯫ ꯑꯗꯨꯒ ꯍꯧꯖꯤꯛ ꯁꯤꯁꯦ ꯂꯧꯊꯣꯛꯈ꯭ꯔꯅꯤ, ꯃꯥꯒꯤ ꯈꯔ ꯑꯀꯥꯕꯁꯤꯡꯁꯦ꯫ ꯑꯗꯨꯒ ꯍꯧꯖꯤꯛꯁꯤꯗ ꯍꯧꯖꯤꯛ ꯑꯃꯨꯛ ꯑꯆꯧꯕ ꯆꯥꯃꯁ ꯑꯍꯨꯝꯈꯛ ꯊꯥꯎ ꯍꯥꯞꯄꯅꯤ꯫ ꯑꯗꯨꯒ ꯐꯖꯅ ꯊꯥꯎꯁꯦ ꯃꯩ ꯈꯤꯇꯪ ꯀꯜꯍꯜꯂꯒ ꯁꯥꯍꯜꯂꯦ꯫ ꯁꯥꯍꯜꯂꯒ ꯍꯧꯖꯤꯛꯁꯤꯗ ꯇꯦꯖꯄꯥꯠ ꯃꯅꯥ ꯑꯅꯤꯈꯛ ꯊꯥꯗꯠꯂꯒ ꯍꯥꯞꯄꯦ꯫ ꯑꯗꯨꯒ ꯇꯦꯖꯄꯥꯠ ꯃꯅꯥꯁꯦ ꯊꯥꯗꯠꯂꯒ ꯍꯥꯞꯄꯒ ꯃꯅꯝ ꯈꯔ ꯅꯨꯡꯁꯤꯔꯛꯑꯀꯥꯟꯗ ꯍꯧꯖꯤꯛꯁꯤꯒ ꯐꯗꯤꯒꯣꯝ ꯃꯔꯨ 1 ꯇꯦꯕꯜ ꯁ꯭ꯄꯨꯟ ꯍꯥꯞꯄꯦ꯫ ꯐꯗꯤꯒꯣꯝ ꯃꯔꯨꯅ ꯁꯣꯛ ꯇꯧꯕꯁꯦ ꯌꯥꯝ ꯍꯥꯎꯏ꯫ ꯑꯗꯨꯒ ꯍꯧꯖꯤꯛ ꯁꯤꯁꯦ ꯍꯥꯞꯄꯕ ꯃꯇꯨꯡꯗ ꯄꯥꯁꯄꯨꯔꯟ ꯍꯥꯞꯄꯅꯤ꯫ ꯅꯤꯔꯥꯃꯤꯁꯅꯤꯅ ꯄꯥꯁꯄꯨꯔꯟꯅ ꯇꯧꯔꯒ ꯊꯣꯡꯉꯦ꯫ ꯑꯗꯨꯒ ꯍꯧꯖꯤꯛ ꯁꯤꯁꯦ ꯄꯥꯁꯄꯨꯔꯟꯁꯦ ꯍꯥꯞꯄꯒ 30, 35 ꯁꯦꯀꯦꯟꯃꯨꯛ ꯊꯝꯃꯒ ꯂꯣ ꯐ꯭ꯂꯦꯝꯗ ꯊꯝꯃꯤꯅꯦ ꯍꯧꯖꯤꯛꯁꯦ꯫ ꯑꯗꯨꯒ ꯁꯨꯃꯥꯏꯅ ꯇꯧꯔꯒ 30, 35ꯃꯨꯛ ꯁꯦꯀꯦꯟꯃꯨꯛ ꯊꯝꯃꯕ ꯃꯇꯨꯡꯗ ꯍꯧꯖꯤꯛ ꯈꯥꯃꯦꯟ ꯑꯁꯤꯟꯕꯤ ꯍꯥꯞꯆꯤꯜꯂꯅꯤ꯫ ꯈꯥꯃꯦꯟ ꯑꯁꯤꯟꯕꯤ ꯑꯅꯤꯈꯛ ꯁꯨꯃꯥꯏꯅ ꯇꯧꯔꯒ ꯁꯣꯏꯔꯦ꯫ ꯑꯗꯨꯒ ꯈꯥꯃꯦꯟ ꯑꯁꯤꯟꯕꯤꯁꯦ ꯍꯥꯞꯆꯤꯜꯂꯒ ꯁꯤ ꯃꯤꯛꯁ ꯇꯧꯔꯅꯤ꯫ ꯂꯣ ꯇꯨ ꯃꯤꯗꯤꯌꯝ ꯐ꯭ꯂꯦꯝꯗ ꯍꯧꯖꯤꯛꯁꯦ ꯉꯧꯔꯅꯤ ꯉꯥꯏꯍꯥꯛ꯫ ꯑꯗꯨꯒ ꯈꯥꯃꯦꯟ ꯑꯁꯤꯟꯕꯤꯁꯦ ꯇꯣꯏꯊꯅꯕꯒꯤ ꯌꯥꯡꯅ ꯑꯗꯨꯅ ꯊꯨꯝ ꯈꯔ ꯆꯥꯏꯔꯦ꯫ ꯑꯗꯨꯒ ꯃꯈꯨꯝ ꯈꯨꯝꯃꯒ ꯉꯧꯔꯁꯨ ꯌꯥꯏ, ꯍꯥꯡꯗꯣꯛꯑꯒ ꯑꯗꯨꯝ ꯉꯧꯔꯁꯨ ꯌꯥꯏ꯫ ꯑꯗꯨꯒ ꯑꯩꯒꯤꯗꯤ ꯌꯥꯝ ꯇꯣꯏꯍꯜꯂꯔꯣꯏ, ꯑꯗꯨꯅ ꯐꯖꯅ ꯇꯣꯏꯍꯟꯅꯤꯡꯉꯒꯗꯤ ꯃꯈꯨꯝ ꯈꯨꯝꯕꯤꯌꯣ꯫ ꯑꯗꯨꯒ ꯍꯧꯖꯤꯛꯁꯤꯗ ꯇꯦꯕꯜ ꯁ꯭ꯄꯨꯟ ꯑꯃꯃꯝ ꯌꯥꯏꯉꯪ ꯖꯤꯔꯥ, ꯑꯗꯨꯒ ꯃꯣꯔꯣꯛ ꯔꯦꯗ ꯆꯤꯂꯤ ꯄꯥꯎꯗꯔ ꯍꯥꯞꯄꯦ꯫ ꯑꯗꯨꯒ ꯊꯨꯝꯁꯨ 1 ꯇꯦꯕꯜ ꯁ꯭ꯄꯨꯟ ꯍꯥꯞꯄꯦ꯫ ꯅꯝꯒꯗꯕ ꯆꯥꯡꯗ ꯍꯥꯞꯄꯤꯌꯨ꯫ ꯑꯗꯨꯒ ꯃꯔꯛ ꯃꯔꯛꯇ ꯁꯤꯃꯨꯛ ꯆꯦꯛ ꯇꯧꯔꯒ ꯉꯧꯔꯦ꯫ ꯑꯗꯨꯒ ꯁꯤꯁꯦ ꯃꯩꯁꯦ ꯇꯞꯍꯜꯂꯦ ꯍꯧꯖꯤꯛ꯫ ꯑꯗꯨꯒ ꯍꯧꯖꯤꯛꯁꯤꯗ ꯍꯥꯞꯄꯕ ꯃꯇꯨꯡꯗ ꯏꯁꯤꯡ ꯑꯁꯥꯕ ꯍꯥꯞꯄꯦ, ꯒ꯭ꯂꯥꯁ 2.5ꯔꯣꯝ꯫ ꯑꯗꯨꯒ ꯃꯌꯥꯝꯅ ꯂꯥꯡꯍꯟꯅꯤꯡꯕ, ꯑꯗꯨꯒ ꯀꯪꯍꯟꯅꯤꯡꯕꯒꯤ ꯃꯑꯣꯡ ꯆꯥꯡꯗꯣ ꯍꯤꯟꯖꯥꯡꯒꯤ ꯑꯗꯨ ꯌꯦꯡꯉꯒ ꯍꯥꯞꯄꯤꯔꯣ꯫ ꯑꯗꯨꯒ ꯍꯧꯖꯤꯛ ꯍꯤꯟꯖꯥꯡꯗꯤ ꯑꯣꯜꯃꯣꯁ ꯂꯣꯏꯅ ꯃꯨꯜꯂꯕꯅꯤꯅ ꯌꯥꯝ ꯀꯟꯅ ꯀꯨꯏꯅ ꯁꯧꯍꯟꯗ꯭ꯔꯁꯨ ꯌꯥꯔꯦ꯫ ꯃꯪꯒꯟꯁꯤꯁꯨ ꯃꯨꯜꯂꯦ꯫ ꯑꯗꯨꯒ ꯃꯪꯒꯟꯁꯦ ꯈꯔ ꯇꯛꯈꯥꯏꯔꯦ꯫ ꯇꯛꯈꯥꯏꯕꯒꯤꯗꯨꯗꯤ ꯃꯌꯥꯝꯗ ꯎꯠꯍꯧꯗ꯭ꯔꯦ꯫ ꯑꯗꯨꯒ ꯃꯪꯒꯟꯁꯦ ꯈꯔ ꯇꯛꯈꯥꯏꯔꯒ ꯃꯐꯣꯟ ꯇꯥꯔꯒꯗꯤ ꯍꯥꯎꯔꯦ꯫ ꯑꯗꯨꯒ ꯍꯧꯖꯤꯛꯁꯤꯗ ꯑꯥꯂꯨꯒ ꯁꯪꯒꯣꯝ ꯁꯅꯥꯒꯗꯨꯁꯨ ꯍꯥꯞꯆꯜꯂꯦ꯫ ꯃꯤꯅꯤꯠ 5ꯔꯣꯝ ꯉꯧꯔꯦ ꯈꯥꯃꯦꯟ ꯑꯁꯤꯟꯕꯤꯁꯦ꯫ ꯑꯗꯨꯒ ꯍꯧꯖꯤꯛꯁꯤꯗ ꯃꯪꯒꯟꯒ ꯑꯥꯂꯨꯒꯁꯦ ꯍꯥꯞꯆꯜꯂꯦ꯫ ꯑꯗꯨꯒ ꯍꯧꯖꯤꯛ ꯉꯁꯥꯏꯒꯤ ꯃꯪꯒꯟꯗ ꯃꯁꯂꯥ ꯍꯥꯞꯄꯒ ꯇꯧꯕꯗꯣ ꯑꯁꯤꯁꯦ ꯁꯤꯗ ꯍꯩꯖꯜꯂꯦ꯫ ꯑꯗꯨꯒ ꯁꯤ ꯍꯧꯖꯤꯛ ꯐꯖꯅ ꯃꯤꯛꯁ ꯇꯧꯔꯅꯤ꯫ ꯑꯗꯨꯒ ꯍꯧꯖꯤꯛꯁꯤꯗ ꯏꯁꯤꯡꯁꯦ ꯈꯔ ꯋꯥꯠꯀꯗꯕ ꯃꯥꯜꯂꯦ ꯑꯩꯒꯤꯁꯦ꯫ ꯑꯗꯨꯅ ꯍꯧꯖꯤꯛ ꯏꯁꯤꯡꯁꯦ ꯈꯤꯇꯪꯒ ꯍꯥꯞꯆꯜꯂꯅꯤ꯫ ꯒ꯭ꯂꯥꯁ 3ꯔꯣꯝꯒꯤ ꯆꯥꯡꯗ ꯍꯥꯞꯄꯦ ꯏꯁꯤꯡꯁꯦ꯫ ꯑꯗꯨꯒ ꯍꯧꯖꯤꯛꯁꯦ ꯃꯈꯨꯝ ꯈꯨꯝꯖꯤꯜꯂꯒ ꯁꯧꯍꯜꯂꯦ꯫ ꯉꯥꯏꯍꯥꯛ ꯁꯧꯍꯜꯂꯦ꯫ ꯃꯤꯅꯤꯠ 2-3ꯔꯣꯝ ꯁꯧꯍꯜꯂꯕ ꯃꯇꯨꯡꯗ ꯃꯣꯔꯣꯛ ꯑꯇꯦꯛꯄ ꯍꯥꯞꯄꯒꯗꯤ ꯑꯩꯗꯤ ꯌꯥꯝ ꯍꯥꯎꯔꯦ꯫ ꯑꯗꯨꯒ ꯍꯧꯖꯤꯛ ꯁꯤꯁꯦ ꯒꯔꯝ ꯃꯁꯥꯂꯥꯅꯦ꯫ ꯒꯔꯝ ꯃꯁꯥꯂꯥꯁꯦ ꯍꯥꯞꯄꯒ ꯐꯖꯅ ꯃꯤꯛꯁ ꯇꯧꯔꯅꯤ꯫ ꯑꯗꯨꯒ ꯂꯣꯏꯔꯅꯤ ꯉꯥꯏꯍꯥꯛꯇꯪ ꯁꯧꯍꯜꯂꯒ꯫ ꯄꯨꯟꯅ ꯍꯤꯟꯖꯥꯡꯁꯦ ꯃꯗꯨ ꯃꯪꯒꯟꯁꯦ ꯍꯥꯞꯄꯕ ꯃꯇꯨꯡꯗ ꯃꯤꯅꯤꯠ 6-7 ꯁꯧꯍꯜꯂꯅꯤ꯫ ꯑꯗꯨꯒ ꯌꯥꯔꯦ, ꯂꯣꯏꯔꯦ ꯁꯪꯒꯣꯝ ꯁꯅꯥ ꯊꯣꯡꯕꯁꯦ꯫ ꯃꯌꯥꯝ ꯂꯥꯏꯕꯅꯦ ꯌꯥꯝꯅ, ꯑꯗꯨꯒ ꯍꯥꯎꯁꯨ ꯌꯥꯝ ꯍꯥꯎꯕꯅꯦ꯫ ꯑꯗꯣ ꯃꯍꯤꯗꯤ ꯌꯥꯝ ꯀꯟꯅ ꯂꯥꯡꯍꯜꯂꯔꯣꯏ ꯑꯩꯒꯤꯁꯦ, ꯇꯟꯒ ꯆꯥꯅꯕꯒꯤꯅꯦ꯫ ꯑꯗꯣ ꯃꯌꯥꯝꯅ ꯀꯩꯒꯨꯝꯕ ꯆꯥꯛꯀ ꯆꯥꯒꯗꯕ, ꯑꯗꯨꯒ ꯃꯍꯤ ꯂꯥꯡꯅ ꯆꯥꯅꯤꯡꯕ ꯄꯥꯝꯕ ꯑꯣꯏꯕ ꯇꯥꯔꯒꯗꯤ ꯈꯔ ꯌꯥꯝꯅ ꯃꯍꯤ ꯑꯗꯨꯝ ꯍꯥꯞꯄꯤꯔꯒ ꯆꯥꯕꯤꯌꯨ, ꯌꯥꯝ ꯍꯥꯎꯕꯅꯦ꯫ ꯑꯗꯣ ꯃꯌꯥꯝ ꯁꯣꯏꯗꯅ ꯆꯥꯕꯤꯌꯨ꯫ ꯑꯗꯨꯒ ꯀꯃꯥꯏꯅ ꯇꯦꯁꯇꯣ ꯐꯪꯒꯦ ꯍꯥꯏꯕꯗꯣ ꯃꯌꯥꯝ ꯀꯣꯃꯦꯟꯇ ꯈꯪꯍꯟꯕꯤꯔꯝꯃꯣ꯫ ꯑꯗꯨꯒ ꯃꯊꯪꯗ ꯀꯩꯀꯩ ꯚꯤꯗꯤꯑꯣ ꯊꯥꯡꯒꯠꯍꯧꯒꯦ ꯍꯥꯏꯕꯗꯨꯁꯨ ꯃꯌꯥꯝ ꯑꯗꯨꯁꯨ ꯀꯣꯃꯦꯟꯇ ꯈꯪꯍꯟꯕꯤꯔꯝꯃꯣ꯫ ꯑꯥꯂꯨꯁꯤꯁꯨ ꯍꯧꯖꯤꯛ ꯐꯖꯅ ꯃꯨꯜꯂꯦ, ꯃꯌꯥꯝꯗ ꯌꯦꯡꯍꯟꯖꯔꯛꯀꯦ꯫ ꯐꯖꯅ ꯃꯨꯜꯂꯦ꯫ ꯑꯗꯨꯒ ꯑꯩꯒꯤ ꯚꯤꯗꯤꯑꯣꯁꯦ ꯀꯩꯒꯨꯝꯕ ꯄꯥꯝꯕꯤꯔꯒꯗꯤ ꯃꯌꯥꯝꯁꯨ ꯁꯣꯏꯗꯅ ꯊꯣꯡꯉꯒ ꯆꯥꯕꯤꯌꯨ꯫ ꯑꯗꯨꯒ ꯑꯩꯒꯤ ꯚꯤꯗꯤꯑꯣꯁꯦ ꯂꯥꯏꯛ, ꯁꯤꯌꯔ, ꯁꯕꯁꯀ꯭ꯔꯥꯏꯕ, ꯀꯃꯦꯟ ꯇꯧꯕꯤꯔꯝꯃꯣ, ꯑꯗꯨꯒ ꯁꯤꯌꯔꯁꯨ ꯇꯧꯕꯤꯔꯝꯃꯣ꯫ Thank you for watching.